ꯍꯥꯏꯋꯦꯗ ꯆꯠꯊꯣꯛ ꯆꯠꯁꯤꯟ ꯇꯧꯕꯗ ꯑꯊꯤꯡꯕ ꯄꯤꯔꯤꯕꯁꯤꯡꯒ ꯂꯩꯉꯥꯛꯅ ꯅꯦꯒꯣꯁꯤꯌꯦꯠ ꯇꯧꯒꯗꯕ ꯅꯠꯇꯦ꯫ ꯅꯦꯁꯅꯦꯜ ꯍꯥꯏꯋꯦ ꯆꯠꯊꯣꯛ ꯆꯠꯁꯤꯟ ꯇꯧꯕꯗ ꯑꯊꯤꯡꯕ ꯄꯤꯕ ꯍꯥꯏꯕꯁꯤ ꯀꯣꯟꯁꯇꯤꯇ꯭ꯌꯨꯁꯟꯅ ꯄꯤꯔꯤꯕ ꯐ꯭ꯔꯤꯗꯝ ꯑꯣꯐ ꯃꯨꯚꯃꯦꯟꯠ ꯈꯣꯡꯒꯥꯎꯅꯕꯅꯤ꯫ ꯑꯊꯤꯡꯕ ꯄꯤꯔꯤꯕꯁꯤꯡꯗ ꯏꯟꯗꯤꯌꯥ ꯂꯩꯉꯥꯛꯅ ꯋꯥꯔꯤ ꯁꯥꯟꯅꯗꯨꯅ ꯍꯥꯏꯖꯕꯒꯤ ꯃꯊꯧ ꯇꯥꯗꯦ꯫ ꯃꯈꯣꯏꯒ ꯅꯦꯒꯣꯁꯤꯌꯦꯠ ꯇꯧꯒꯗꯕ ꯅꯠꯇꯦ ꯍꯥꯏꯅ ꯂꯣꯛ ꯁꯚꯥꯒꯤ MP ꯑꯉꯣꯝꯆꯥ ꯕꯤꯃꯣꯜ ꯑꯀꯣꯏꯖꯝꯅ ꯐꯣꯡꯗꯣꯔꯛꯂꯤ꯫ ꯋꯥꯐꯝ ꯑꯁꯤꯡ ꯑꯁꯤ Department of South East Asian Studies, Manipur ꯌꯨꯅꯤꯚꯔꯁꯤꯇꯤꯅ College Department Council, Manipur University, ꯈꯥ ꯃꯅꯤꯄꯨꯔ ꯀꯣꯂꯦꯖ ꯀꯛꯆꯤꯡ ꯑꯃꯗꯤ ꯀꯥꯃꯈ꯭ꯌꯥ ꯄꯦꯝꯇꯣꯟ ꯀꯣꯂꯦꯖ ꯍꯤꯌꯥꯡꯊꯥꯡꯒ ꯄꯨꯟꯅ ꯈꯨꯠꯁꯝꯅꯗꯨꯅ Security, Trade and Development and Reimagining Indo-Myanmar Trade Amidst Regional Conflict ꯍꯥꯏꯕ ꯍꯤꯔꯝ ꯑꯃꯗ ꯑꯩꯈꯣꯏꯒꯤ ꯑꯣꯖꯥ ꯕꯤꯃꯣꯜꯅ ꯐꯣꯡꯗꯣꯛꯈꯤꯕꯅꯤ ꯍꯥꯏꯕ ꯇꯥꯔꯦ, ꯄꯥꯕꯨꯡ꯫ ꯃꯁꯤ ꯃꯃꯥꯡꯗꯁꯨ ꯑꯩꯈꯣꯏꯒꯤ ꯅꯦꯁꯅꯦꯜ ꯍꯥꯏꯋꯦꯁꯦ ꯀꯩꯒꯨꯝꯕ ꯆꯠꯊꯣꯛ ꯆꯠꯁꯤꯟ ꯌꯥꯍꯜꯂꯅꯤ ꯍꯥꯏꯕꯒꯤ ꯌꯥꯔꯒꯗꯤ IDPꯁꯤꯡ ꯑꯁꯤꯁꯨ ꯑꯩꯈꯣꯏꯒꯤ ꯀꯩꯅꯣ ꯇꯧꯔꯅꯤ ꯍꯥꯏꯕꯒꯤ ꯑꯣꯖꯥ ꯀꯩꯅꯣ ꯑꯩꯈꯣꯏ ꯒꯣꯚꯔꯅꯔꯅꯁꯨ ꯐꯣꯡꯗꯣꯛꯄ ꯂꯩꯈ꯭ꯔꯦ, ꯊꯥꯖꯕ ꯄꯤꯔꯛꯄ ꯂꯩꯈ꯭ꯔꯦ꯫ ꯑꯣꯖꯥ, ꯁꯤ ꯃꯇꯥꯡꯁꯤꯗ ꯑꯣꯖꯥꯒꯤ ꯑꯣꯏꯕ ꯈꯤꯇꯪ ꯊꯝꯕꯤꯌꯨ꯫ ꯀꯩꯅꯣꯅꯦ, ꯑꯩꯈꯣꯏꯒꯤ ꯏꯀꯥꯏ ꯈꯨꯝꯅꯖꯔꯕ ꯑꯩꯈꯣꯏꯒꯤ MP ꯑꯩꯈꯣꯏꯒꯤ ꯕꯤꯃꯣꯜ ꯑꯉꯣꯝꯆꯥ ꯃꯥꯅ ꯐꯣꯡꯗꯣꯛꯄꯤꯔꯤꯁꯦ ꯌꯥꯝ ꯆꯨꯝꯕ ꯋꯥꯐꯝꯅꯤ꯫ ꯀꯔꯤꯅꯣ ꯅꯦꯁꯅꯦꯜ ꯍꯥꯏꯋꯦ ꯍꯥꯏꯕꯁꯤ? ꯀꯔꯤꯅꯣꯕ ꯅꯦꯁꯅꯦꯜ ꯍꯥꯏꯋꯦ ꯍꯥꯏꯁꯦ? ꯑꯩꯅ ꯍꯥꯏꯖꯕꯗꯨꯅꯦ, ꯅꯦꯁꯅꯦꯜ ꯍꯥꯏꯋꯦ ꯍꯥꯏꯅ ꯑꯩ ꯌꯥꯝ ꯇꯣꯏꯅꯁꯨ ꯄꯜꯂꯕꯅꯤ꯫ ꯅꯦꯁꯅꯦꯜ ꯍꯥꯏꯋꯦ ꯍꯥꯏꯕꯁꯤꯗꯤ ꯀꯔꯤꯒꯨꯝꯕ ꯑꯃꯗ ꯗꯦꯁꯤꯃꯦꯜ ꯑꯃꯗ ꯑꯄꯟꯕ ꯄꯤꯕ ꯌꯥꯕ ꯅꯠꯇꯦ꯫ ꯃꯤꯑꯣꯏꯕꯒꯤ ꯍꯛꯆꯥꯡꯗ ꯍꯥꯏꯔꯤꯒ ꯀꯣꯛꯀ ꯍꯛꯆꯥꯡꯒꯤ ꯁꯝꯅꯔꯤꯕ ꯑꯆꯧꯕ ꯁꯤꯡꯂꯤ ꯃꯔꯨ ꯑꯣꯏꯕ ꯑꯃꯅꯦꯕ꯫ ꯃꯁꯤꯒꯤ ꯉꯥꯛ ꯁꯦꯟꯕ ꯑꯗꯒꯤ ꯇꯧꯕ ꯃꯌꯥꯝ ꯄꯨꯝꯅꯃꯛꯁꯦ ꯂꯣꯏꯅ ꯑꯩꯈꯣꯏꯒꯤ ꯇꯧꯒꯗꯕꯅꯦꯕꯀꯣ꯫ ꯑꯗꯨꯅ ꯏꯟꯗꯤꯌꯟꯒꯤ ꯀꯟꯁꯇꯤꯇ꯭ꯌꯨꯁꯟꯗ ꯄꯤꯔꯕ ꯐ꯭ꯔꯤꯗꯝ ꯑꯣꯐ ꯃꯨꯚꯃꯦꯟ ꯍꯥꯏꯕꯗꯣ, ꯑꯩꯈꯣꯏ ꯃꯁꯥꯒꯤ ꯃꯔꯝꯗꯝꯗ ꯃꯥꯒꯤ ꯁꯤꯇꯤꯖꯟꯗꯨꯅ ꯃꯅꯤꯡ ꯇꯝꯅ ꯆꯠꯆꯕ ꯉꯝꯖꯕ, ꯑꯗꯨꯁꯤ ꯑꯗꯨꯒ ꯑꯐꯕ ꯂꯩꯕꯥꯛ ꯑꯃ ꯑꯁꯤ ꯄꯤꯔꯤꯕꯅꯦꯕ꯫ ꯑꯗꯨ ꯀꯟꯁꯇꯤꯇ꯭ꯌꯨꯁꯟꯗ ꯄꯤꯔꯤꯕ ꯑꯩꯈꯣꯏꯒꯤ ꯔꯥꯏꯠ ꯃꯌꯥꯝꯗꯣ ꯂꯣꯏꯅꯃꯛ ꯃꯅꯤꯄꯨꯔꯗ ꯃꯥꯡꯍꯜꯂꯦꯕ꯫ ꯑꯗꯨꯗꯤ ꯃꯁꯤꯗꯤ ꯑꯩꯈꯣꯏꯒꯤ ꯏꯟꯗꯤꯌꯟꯒꯤ ꯀꯟꯁꯇꯤꯇ꯭ꯌꯨꯁꯟꯁꯤ ꯑꯩꯈꯣꯏꯒꯤ ꯃꯅꯤꯄꯨꯔꯒꯤ ꯄ꯭ꯔꯖꯥꯁꯤꯡ ꯃꯌꯥꯝꯁꯤ ꯑꯩꯈꯣꯏ ꯁꯔꯨꯛ ꯊꯨꯡꯗ꯭ꯔꯕ, ꯆꯠꯅꯗ꯭ꯔꯕ ꯃꯐꯝ ꯑꯃ ꯑꯣꯏꯔꯦ ꯍꯥꯏꯕꯁꯤ ꯃꯣꯏ ꯏꯟꯗꯤꯌꯥ ꯒꯚꯔꯟꯃꯦꯟꯠꯅ ꯇꯥꯛꯆꯔꯤꯅꯦꯕ꯫ ꯍꯣꯏ, ꯀꯔꯤꯒꯤꯗꯃꯛꯇꯅꯣ ꯅꯦꯁꯅꯦꯜ ꯍꯥꯏꯋꯦꯁꯤꯗ? ꯑꯩꯈꯣꯏꯒꯤ ꯅꯦꯁꯅꯦꯜ ꯍꯥꯏꯋꯦꯁꯤ ꯂꯥꯏꯐ ꯂꯥꯏꯟꯅꯤ꯫ ꯑꯩꯈꯣꯏꯒꯤꯗꯤ ꯏꯝꯐꯥꯜ, ꯑꯩꯈꯣꯏꯒꯤ ꯖꯤꯔꯤꯕꯥꯝ ꯂꯝꯕꯤ, ꯅꯦꯁꯅꯦꯜ ꯍꯥꯏꯋꯦ 37, ꯏꯝꯐꯥꯜ ꯗꯤꯃꯥꯄꯨꯔ ꯂꯝꯕꯤ 2 ꯑꯅꯤꯁꯤꯅꯤ꯫ ꯑꯅꯤꯁꯤꯗꯒꯤ ꯚꯥꯔꯠꯀꯤ ꯃꯦꯟꯂꯦꯟꯗꯒꯤ ꯂꯣꯏ ꯄꯨꯁꯤꯜꯂꯀꯥꯟꯗ, ꯑꯗꯒꯤ ꯇꯧꯔꯕ ꯃꯤꯑꯣꯏꯕꯅ ꯍꯤꯡꯕꯒꯤ ꯅꯣꯡꯃꯩ ꯆꯪꯗ꯭ꯔꯕ ꯄꯣꯠꯂꯝꯁꯤꯡ, ꯑꯇꯩ ꯃꯌꯥꯝ ꯄꯨꯂꯞ ꯄꯨꯁꯤꯜꯂꯒ ꯑꯩꯈꯣꯏ ꯆꯠꯊꯣꯛ ꯆꯠꯁꯤꯟ ꯇꯧꯕꯗ ꯂꯂꯣꯟ ꯏꯇꯤꯛ ꯇꯧꯅꯔꯤꯅꯦꯕ꯫ ꯑꯗꯨꯕꯨ ꯑꯁꯤ ꯊꯤꯡꯖꯤꯟꯗꯨꯅ ꯊꯝꯕ ꯃꯇꯝꯗ, ꯚꯥꯔꯠ ꯂꯩꯉꯥꯛ ꯍꯥꯏꯕꯁꯤꯅ ꯃꯤꯒꯤ ꯄ꯭ꯔꯤꯊꯤꯕꯤꯗ ꯃꯤꯂꯤꯇꯔꯤꯒꯤ ꯄꯋꯥꯔ, ꯁꯛꯇꯤ ꯂꯥꯟꯃꯤꯒꯤ ꯄꯋꯥꯔꯗ ꯃꯤꯒꯤ ꯃꯔꯤ ꯁꯨꯕꯗ ꯂꯩ꯫ ꯑꯗꯨꯒ ꯈ꯭ꯋꯥꯏꯗꯒꯤ ꯄ꯭ꯔꯤꯊꯤꯕꯤꯒꯤ ꯃꯅꯨꯡꯗ ꯑꯩꯈꯣꯏ ꯂꯩꯕꯥꯛ, ꯑꯩꯈꯣꯏ ꯃꯤꯁꯤꯡ ꯌꯥꯝꯕꯗ ꯂꯥꯔꯖꯦꯁ ꯄꯣꯄꯨꯂꯦꯁꯟꯗ ꯚꯥꯔꯠꯅꯤ, ꯏꯍꯥꯟ ꯍꯥꯟꯕꯗ ꯆꯤꯅꯥ ꯑꯣꯏꯔꯝꯕꯅꯤ꯫ ꯑꯣꯏꯔꯤꯕꯅꯤ꯫ ꯑꯗꯨꯛ ꯂꯩꯔꯤꯁꯤꯗ ꯃꯁꯤꯗ ꯗꯦꯀꯣꯏꯠ ꯃꯌꯥꯝ, ꯑꯗꯒꯤ ꯃꯤꯒꯤ ꯇꯦꯔꯣꯔꯤꯁ ꯃꯌꯥꯝꯅ ꯃꯁꯤꯗ ꯆꯠꯀꯅꯨ ꯊꯤꯡꯗꯅ ꯈꯣꯠꯇꯅ ꯇꯧꯕ ꯃꯇꯝ, ꯃꯁꯤ ꯇꯧꯕ ꯃꯇꯝꯗ ꯚꯥꯔꯠ ꯂꯩꯉꯥꯛꯅ ꯇꯨꯃꯤꯟꯅ ꯂꯩꯔꯤꯁꯦ ꯀꯔꯤꯒꯤꯅꯣꯕ? ꯑꯩꯒꯤꯗꯤ ꯃꯁꯤ ꯚꯥꯔꯠ ꯂꯩꯉꯥꯛ ꯌꯥꯎꯔꯕ꯭ꯔꯕ? ꯃꯣꯏ ꯌꯥꯎꯕ ꯃꯥꯜꯂꯦꯕ ꯃꯣꯏꯗꯤ꯫ ꯃꯣꯏ ꯌꯥꯎꯅ ꯃꯅꯤꯄꯨꯔ ꯃꯌꯥꯝꯁꯦ ꯆꯥꯛꯊꯨꯡ ꯐꯤꯊꯨꯡꯗꯗꯅ ꯃꯣꯏꯅ ꯆꯠꯄ ꯐꯪꯍꯟꯗꯅ ꯃꯣꯏ ꯂꯥꯡꯅꯔꯒ ꯃꯣꯏꯁꯤ ꯑꯩꯈꯣꯏꯒꯤ ꯁꯤꯍꯜꯂꯁꯤ, ꯇꯞ ꯇꯞꯅ ꯁꯤꯍꯜꯂꯁꯤ ꯍꯥꯏꯕꯒꯤ ꯃꯑꯣꯡꯗ ꯑꯩꯈꯣꯏ ꯈꯔ ꯃꯥꯜꯂꯦꯕ꯫ ꯑꯗꯨꯕꯨ ꯍꯥꯏꯔꯤꯕ ꯇꯧꯔꯤꯕ ꯃꯌꯥꯝ ꯄꯨꯝꯅꯃꯛꯁꯦ ꯀꯅꯥꯅꯣ ꯍꯥꯏꯕ ꯃꯇꯝꯗ ꯑꯩꯈꯣꯏ ꯃꯅꯤꯄꯨꯔꯗ ꯃꯤꯌꯥꯝꯒꯤ ꯃꯤꯍꯨꯠ ꯍꯥꯏꯕꯗꯨ ꯂꯣꯏ ꯂꯩꯔꯤꯑꯕ꯫ MP ꯑꯍꯨꯝ ꯂꯩꯔꯤ, ꯔꯥꯖ꯭ꯌ ꯁꯚꯥꯒꯤ, ꯑꯗꯩꯀꯣ ꯑꯥꯎꯇꯔꯒꯤ, ꯏꯟꯅꯔꯒꯤꯀꯣ, ꯃꯣꯏ ꯄꯥꯔꯂꯥꯃꯦꯟꯗ ꯃꯣꯏ ꯍꯥꯏꯕ ꯌꯥꯕ ꯍꯥꯏ, ꯁꯤ ꯇꯧꯔꯤ꯫ ꯑꯗꯒꯤ ꯑꯩꯈꯣꯏ ꯃꯅꯤꯄꯨꯔꯒꯤ ꯃꯤꯌꯥꯝꯒꯤ ꯃꯤꯍꯨꯠ ꯂꯣꯏ ꯂꯩꯔꯤꯑꯕ꯫ ꯑꯗꯨꯒ ꯃꯁꯤ ꯀꯔꯤꯒꯤꯅꯣꯕ ꯑꯩꯈꯣꯏꯒꯤ ꯅꯣꯏꯅ ꯇꯧꯔꯤꯁꯤ ꯀꯔꯤꯒꯤꯅꯣ? ꯅꯣꯏꯅ BJPꯒꯤ MLA ꯃꯌꯥꯝꯅ ꯉꯁꯤ ꯐꯥꯎꯕ ꯅꯦꯁꯅꯦꯜ ꯍꯥꯏꯋꯦꯗ ꯆꯠꯄ ꯐꯪꯍꯟꯗꯕ, ꯕꯐꯔ ꯖꯣꯟꯅ ꯈ꯭ꯋꯥꯡ ꯀꯣꯏꯁꯤꯟꯕ, ꯔꯦꯗ ꯖꯣꯟꯅ ꯊꯝꯕ, ꯂꯣꯏ ꯇꯧꯔꯤꯁꯤ ꯀꯔꯤꯒꯤꯅꯣ? ꯑꯗꯨ ꯑꯣꯏꯔꯒꯗꯤ ꯑꯩꯈꯣꯏ BJPꯒꯤ ꯑꯣꯏꯔꯤꯕ ꯑꯩꯈꯣꯏ MLA ꯂꯩꯔꯤꯕ ꯃꯌꯥꯝ ꯄꯨꯝꯅꯃꯛꯁꯦ ꯑꯩꯈꯣꯏ ꯊꯥꯗꯣꯛꯑꯣꯅꯤ ꯐꯝ꯫ ꯅꯣꯏꯒꯤ ꯑꯩꯈꯣꯏ BJP ꯇꯣꯛꯑꯅꯤ꯫ ꯍꯣꯏ, ꯑꯁꯤꯕꯨ ꯉꯝꯗ꯭ꯔꯒꯗꯤ ꯍꯥꯏꯕꯁꯦ ꯃꯣꯏ ꯅꯔꯦꯟꯗ꯭ꯔ ꯃꯣꯗꯤꯒꯤ ꯃꯐꯝꯗ ꯃꯣꯏꯅ ꯑꯩꯈꯣꯏꯒꯤ ꯄ꯭ꯔꯥꯏꯝ ꯃꯤꯅꯤꯁꯇꯔꯗ ꯆꯠꯂꯒ ꯍꯥꯏꯕ ꯉꯝꯕ꯭ꯔꯕ? ꯁꯤ ꯀꯔꯤꯅꯣꯕ ꯁꯤꯅꯤ꯫ ꯑꯗꯨꯅ ꯃꯤꯒꯤ ꯅꯦꯁꯅꯦꯜ ꯍꯥꯏꯋꯦ ꯁꯤꯐꯥꯎꯗ ꯍꯥꯏꯕꯗ ꯐ꯭ꯔꯤ ꯃꯨꯚꯃꯦꯟ ꯇꯧꯕ ꯌꯥꯍꯟꯗꯕ, ꯑꯗꯒꯤ ꯁꯤꯒꯤ ꯄꯤꯔꯤꯕ ꯑꯩꯈꯣꯏꯒꯤ ꯀꯩꯅꯣ, ꯑꯩꯈꯣꯏꯒꯤ ꯐ꯭ꯔꯤꯗꯝ ꯑꯣꯐ ꯑꯩꯈꯣꯏꯒꯤ ꯃꯨꯚꯃꯦꯟ, ꯑꯩꯈꯣꯏꯒꯤ ꯄꯤꯔꯤꯕ ꯃꯌꯥꯝ ꯄꯨꯝꯅꯃꯛꯁꯨ ꯃꯥꯡꯍꯜꯂꯤꯕ ꯃꯌꯥꯝ ꯄꯨꯝꯅꯃꯛ ꯀꯔꯤꯅꯣꯕ? ꯑꯗꯨꯅ ꯃꯁꯤ ꯌꯥꯝ ꯀꯩꯅꯣ, ꯚꯥꯔꯠꯀꯤ ꯑꯇꯣꯞꯄ ꯃꯐꯝꯗ, ꯑꯇꯣꯞꯄ ꯚꯥꯔꯠꯀꯤ ꯌꯦꯡꯉꯨꯅꯦ, ꯗꯤꯜꯂꯤꯒ ꯁꯝꯅꯔꯤꯕ, ꯑꯇꯩ ꯁꯝꯅꯔꯤꯕ ꯑꯩꯈꯣꯏꯒꯤ ꯅꯦꯁꯅꯦꯜ ꯍꯥꯏꯋꯦꯁꯤꯡꯗꯣ ꯅꯨꯃꯤꯠ ꯀꯥꯡ ꯄꯥꯏ ꯐꯥꯎꯗ ꯌꯥꯄꯣꯠꯇꯦꯕ꯫ ꯑꯄꯟꯕ ꯄꯤꯗꯅ ꯑꯩꯈꯣꯏꯒꯤ ꯑꯗꯨꯝ ꯗꯦ ꯅꯥꯏꯠ ꯄꯨꯝꯅꯃꯛ ꯄꯨꯡ 24 ꯆꯠꯊꯣꯛ ꯆꯠꯁꯤꯟ ꯇꯧꯕ ꯅꯨꯡꯉꯥꯏꯅ ꯂꯩꯔꯤꯕꯅꯦꯕꯀꯣ꯫ ꯑꯗꯨ ꯃꯅꯤꯄꯨꯔꯗꯅ ꯀꯔꯤꯒꯤꯅꯣ ꯆꯍꯤ 2 ꯍꯦꯟꯅ ꯑꯩꯈꯣꯏꯒꯤ ꯆꯠꯄ ꯌꯥ ꯊꯤꯡꯕ ꯃꯇꯝꯗ ꯃꯣꯏꯅ ꯀꯔꯤꯝꯇ ꯂꯧꯈꯠꯇꯕꯁꯤ ꯀꯔꯤꯒꯤꯅꯣꯕ? ꯌꯥꯝ ꯊꯤꯅ ꯂꯥꯟꯕꯅꯤ꯫ ꯑꯗꯒꯤ ꯍꯧꯖꯤꯛ ꯃꯅꯤꯄꯨꯔꯒꯤ ꯂꯝꯕꯤ ꯊꯣꯡ ꯃꯌꯥꯝ ꯑꯃ ꯆꯠꯄ ꯌꯥꯗꯅ ꯂꯩꯔꯦ꯫ ꯑꯗꯨ ꯅꯨꯃꯤꯠ ꯈꯨꯗꯤꯡꯒꯤꯗꯤ ꯑꯩꯈꯣꯏꯒꯤ ꯅꯔꯦꯟꯗ꯭ꯔ ꯃꯣꯗꯤꯅ, ꯑꯣꯅꯔꯦꯕꯜ ꯄ꯭ꯔꯥꯏꯝ ꯃꯤꯅꯤꯁꯇꯔꯅ ꯄꯦꯀꯦꯖ ꯑꯃ ꯑꯗꯨ ꯁꯥꯔꯅꯤ, ꯔꯦꯜ ꯂꯝꯕꯤ ꯑꯗꯨ ꯇꯧꯔꯅꯤ, ꯑꯗꯨ ꯇꯧꯔꯅꯤꯅ ꯇꯣꯉꯥꯟ ꯇꯣꯉꯥꯟꯕ ꯚꯥꯔꯠꯀꯤ ꯃꯐꯝꯗ ꯂꯨꯄꯥ ꯀꯣꯇꯤ ꯀꯣꯇꯤ, ꯀ꯭ꯔꯣꯔ ꯀ꯭ꯔꯣꯔ ꯀꯌꯥ ꯇꯧꯔꯒ ꯂꯥꯎꯊꯣꯛꯏꯌꯦꯕ꯫ ꯑꯗꯨ ꯃꯅꯤꯄꯨꯔꯗ ꯌꯦꯡꯉꯨ, ꯅꯦꯁꯅꯦꯜ ꯍꯥꯏꯋꯦ ꯂꯩꯔꯕ, ꯁ꯭ꯇꯦꯠ ꯍꯥꯏꯋꯦ ꯂꯩꯔꯕ, ꯏꯟꯇꯔ ꯚꯦꯂꯤ ꯔꯣꯗ ꯂꯩꯔꯕ, ꯑꯃꯠꯇ ꯆꯠꯄ ꯌꯥꯗꯅ ꯑꯩꯈꯣꯏꯒꯤ ꯂꯩꯔꯦꯕ꯫ ꯁꯤꯕꯨ ꯃꯣꯏꯅ ꯑꯩꯈꯣꯏ ꯅꯨꯡꯁꯤꯔꯤꯕ꯭ꯔꯕ? ꯑꯗꯣ ꯁꯤꯗ BJPꯒꯤ MLAꯅꯦꯅ ꯂꯩꯔꯤꯕ ꯃꯌꯥꯝꯁꯤꯕꯨ ꯀꯔꯤꯅꯣꯕ? ꯃꯃꯥ ꯃꯄꯥ ꯍꯥꯏꯗꯨꯗꯤ ꯃꯆꯥꯅ ꯋꯥꯔ ꯃꯇꯝꯗ "ꯕꯕꯥ, ꯏꯃꯥ" ꯍꯥꯏꯗꯅ ꯍꯥꯏꯖꯒꯗꯕꯅꯤ, ꯇꯥꯕꯤꯒꯗꯕꯅꯤ꯫ ꯑꯗꯨꯗꯤ ꯚꯥꯔꯠ ꯂꯩꯉꯥꯛꯁꯦ ꯑꯩꯈꯣꯏꯒꯤ BJPꯒꯤ ꯑꯩꯈꯣꯏꯒꯤ MLAꯁꯤꯡꯒꯤꯗꯤ ꯃꯃꯥ ꯃꯄꯥꯅꯤꯅ ꯃꯣꯏꯁꯦ꯫ ꯃꯅꯤꯄꯨꯔ ꯑꯗꯨꯛ ꯌꯥꯝ ꯋꯥꯔꯕ, ꯅꯦꯁꯅꯦꯜ ꯍꯥꯏꯋꯦ ꯆꯠꯄ ꯐꯪꯗ꯭ꯔꯕ, ꯑꯗꯒꯤ ꯃꯁꯥꯒꯤ ꯂꯝꯁꯤꯗꯐꯥꯎ ꯆꯠꯄ ꯉꯝꯖꯗꯅ ꯂꯩꯔꯕ, ꯁꯣꯝꯅ ꯑꯃꯨꯛ ꯀꯔꯤꯗ ꯃꯣꯏꯅ ꯑꯝꯇ ꯍꯥꯏ ꯉꯝꯗꯅ ꯂꯩꯔꯤꯁꯦ ꯀꯔꯤꯒꯤꯅꯣꯕ? ꯑꯁꯤꯅ ꯃꯣꯏꯒꯤ MLAꯅꯤ ꯀꯥꯏꯅ ꯃꯣꯏꯅ ꯁꯤꯗ ꯀꯨꯔꯇꯥ ꯄꯥꯏꯖꯃꯥ ꯇꯧꯗꯅ, ꯁꯥꯇꯤꯟ ꯇꯨꯞꯇꯅ ꯃꯣꯏꯅ ꯊꯣꯛꯂꯛꯇꯣꯏꯁꯦ ꯃꯣꯏ ꯃꯃꯥꯏ ꯏꯀꯥꯏꯗ꯭ꯔꯕ? ꯏꯀꯥꯏꯕ ꯈꯔ ꯈꯪꯕꯤꯌꯨ꯫ MLA ꯑꯃ ꯑꯣꯏꯕ ꯃꯌꯥꯝꯒꯤ ꯃꯤꯍꯨꯠ ꯑꯣꯏꯔꯒꯗꯤ, ꯂꯣ ꯃꯦꯀꯔ ꯑꯣꯏꯔꯒꯗꯤ ꯊꯕꯛ ꯇꯧꯕꯤꯌꯣ꯫ ꯉꯁꯤꯐꯥꯎꯗ ꯅꯔꯦꯟꯗ꯭ꯔ ꯃꯣꯗꯤꯒꯤ ꯃꯐꯝꯗ ꯑꯆꯨꯝꯕꯗ ꯃꯅꯤꯄꯨꯔ ꯀꯜꯂꯨ ꯑꯅ ꯍꯥꯏꯕꯐꯥꯎ ꯍꯥꯏꯕ ꯉꯝꯗꯕꯁꯤ ꯀꯔꯤꯒꯤꯅꯣꯕ? ꯃꯅꯤꯄꯨꯔ ꯀꯟꯗ ꯇꯥꯔꯒꯗꯤ ꯑꯩꯈꯣꯏ BJP ꯂꯣꯏꯅꯃꯛ ꯑꯩꯈꯣꯏ ꯇꯣꯛꯀꯅꯤ꯫ ꯑꯩꯈꯣꯏ ꯃꯌꯥꯝ, ꯑꯩꯈꯣꯏꯗꯤ ꯅꯣꯏ BJPꯒꯤ ꯋꯥ ꯅꯠꯇꯦ, ꯏꯔꯩꯕꯥꯛ ꯃꯅꯤꯄꯨꯔ ꯅꯨꯡꯁꯤ꯫ ꯑꯩꯈꯣꯏꯒꯤ ꯂꯥꯏꯑꯣꯏꯈ꯭ꯔꯕ ꯑꯍꯜ ꯂꯃꯟ ꯑꯊꯧꯕ ꯃꯌꯥꯝ ꯄꯨꯝꯅꯃꯛꯇꯅ ꯁꯒꯣꯟꯗꯅꯀꯣ, ꯊꯥꯡꯗꯅ, ꯇꯦꯟꯗꯅ ꯑꯩꯈꯣꯏꯁꯦ ꯉꯥꯛꯑꯝꯃꯤꯕꯅꯤ ꯑꯩꯈꯣꯏ ꯃꯌꯥꯝꯁꯦ꯫ ꯁꯦ, ꯏꯟꯗꯤꯌꯥꯗꯒꯤ ꯍꯥꯟꯅ ꯑꯩꯈꯣꯏ ꯃꯅꯤꯡ ꯇꯝꯕ ꯍꯥꯟꯅ ꯐꯪꯉꯤꯕꯅꯤ꯫ ꯑꯩꯈꯣꯏ ꯃꯌꯥꯝꯁꯦ ꯀꯟꯁꯇꯤꯇ꯭ꯌꯨꯁꯟ ꯁꯦꯝꯕ ꯆꯠꯅꯕ ꯍꯥꯜꯂꯤꯕꯅꯤ꯫ 33 AD ꯅꯣꯔꯥ ꯂꯩ ꯄꯥꯈꯪꯕꯗꯒꯤ ꯑꯩꯈꯣꯏ ꯂꯩꯔꯤꯕꯅꯤ꯫ ꯑꯗꯨ ꯅꯣꯏꯅ ꯑꯩꯈꯣꯏꯕꯨ ꯇꯧꯔꯤꯁꯤ, ꯅꯣꯏꯅ ꯑꯩꯈꯣꯏꯕꯨ ꯄꯨꯔꯥ ꯑꯩꯈꯣꯏ ꯃꯤꯅꯥꯏꯅ ꯊꯝꯃꯤ ꯀꯔꯤꯒꯤꯅꯣ ꯍꯥꯏꯕꯗ ꯍꯥꯏꯕ ꯉꯝꯖꯗꯦꯕ꯫ ꯑꯗꯣ ꯌꯥꯝ ꯇꯣꯟꯅ ꯂꯩꯕꯥꯛ ꯉꯥꯛꯄꯗꯤ ꯇꯧꯕꯤꯒꯅꯨ꯫ ꯑꯗꯨꯅ ꯍꯧꯖꯤꯛꯀꯤ ꯑꯩꯈꯣꯏꯒꯤ MP Bimol, honourable Bimol, ꯅꯍꯥ ꯑꯣꯏꯅ ꯀꯣꯡꯒ꯭ꯔꯦꯁꯀꯤꯀꯣ, ꯌꯥꯝꯅ ꯄꯥꯔꯂꯥꯃꯦꯟꯗ ꯑꯩꯈꯣꯏꯒꯤ ꯅꯨꯡꯉꯥꯏ꯫ ꯃꯇꯝ ꯑꯃꯗ ꯑꯩꯈꯣꯏꯅ MP ꯑꯣꯏꯅ ꯄꯥꯔꯂꯥꯃꯦꯟꯒꯤ ꯑꯩꯈꯣꯏ ꯊꯥꯈꯤꯕ ꯃꯇꯝꯗ ꯕꯦꯛ ꯕꯦꯟꯆꯔ, ꯃꯅꯤꯡ ꯊꯪꯕ ꯐꯥꯅ ꯐꯝꯕ, ꯄꯔꯥ ꯐꯥꯒꯟꯗꯕ ꯁꯥꯇ꯭ꯔꯗꯧꯅ ꯀꯔꯤꯝꯇ ꯍꯥꯏꯗꯗꯅ, ꯀꯣꯏꯁꯟ ꯔꯦꯖ ꯇꯧꯗꯅ, ꯋꯥꯍꯪ ꯄꯥꯎꯈꯨꯝ ꯇꯧꯗꯦ, ꯃꯅꯤꯄꯨꯔ ꯄꯨꯊꯣꯛꯇꯦꯅ ꯑꯩꯈꯣꯏꯅ ꯁꯥꯎꯈꯤꯕ ꯄꯦꯟꯗꯕ ꯌꯥꯝ ꯌꯥꯎꯋꯦꯕ꯫ ꯑꯗꯨꯕꯨ ꯉꯁꯤꯗꯤ ꯑꯩꯈꯣꯏꯒꯤ ꯄꯥꯔꯂꯥꯃꯦꯟꯗ ꯑꯩꯈꯣꯏ ꯀꯔꯤꯒꯤ ꯑꯩꯈꯣꯏꯒꯤ ꯍꯟꯗꯛ ꯇꯧꯕꯗ ꯑꯩꯈꯣꯏ ꯕꯤꯃꯣꯟ ꯀꯣ, ꯐꯖꯅ ꯑꯩꯈꯣꯏꯒꯤ ꯑꯣꯅꯔꯦꯕꯜꯅ ꯉꯥꯡꯗꯅ ꯈꯣꯠꯇꯅ ꯍꯪꯗꯅ ꯇꯧꯔꯛꯏ, ꯅꯨꯡꯉꯥꯏ ꯑꯩꯈꯣꯏ꯫ ꯑꯗꯨ ꯅꯠꯇ꯭ꯔꯁꯨ ꯑꯩꯈꯣꯏꯒꯤ ꯔꯥꯖ꯭ꯌ ꯁꯚꯥꯒꯤ MP ꯑꯩꯈꯣꯏꯒꯤ ꯅꯤꯡꯊꯧ ꯁꯅꯥꯖꯥꯎꯕ, ꯃꯥꯕꯨꯁꯨ ꯑꯩꯈꯣꯏꯒꯤ ꯃꯇꯥꯡ ꯃꯇꯥꯡ ꯆꯥꯅ ꯑꯩꯈꯣꯏꯒꯤ ꯑꯗꯨꯝ ꯔꯦꯖ ꯇꯧꯗꯅ ꯈꯣꯠꯇꯅ ꯇꯧꯔꯛꯏ, ꯅꯨꯡꯉꯥꯏꯀꯣ꯫ ꯑꯗꯨꯃꯥꯏꯅ ꯑꯩꯈꯣꯏ ꯁꯨꯃꯥꯏꯅ ꯑꯩꯈꯣꯏ ꯃꯥꯒꯤ ꯇꯧꯐꯝ ꯊꯣꯛꯄ ꯃꯊꯧ ꯃꯥꯏ ꯃꯥꯏ ꯄꯤꯔꯕ MP ꯑꯃ ꯀꯩ ꯇꯧꯒꯗꯒꯦ, ꯑꯗꯨ ꯇꯧꯒꯗꯒꯦ ꯍꯥꯏꯕꯗꯣ ꯈꯪꯗꯅ ꯇꯧꯁꯤ꯫ ꯑꯗꯨꯅ ꯅꯦꯁꯅꯦꯜ ꯍꯥꯏꯋꯦ ꯍꯥꯏꯕ ꯍꯧꯖꯤꯛꯐꯥꯎ ꯆꯠꯄ ꯉꯝꯗꯕ, ꯂꯣꯏꯔꯦ, ꯂꯣꯏꯔꯦꯕ꯫ ꯅꯦꯁꯅꯦꯜ ꯍꯥꯏꯋꯦ ꯑꯃ ꯑꯣꯏꯕꯒꯤ ꯂꯝꯕꯤꯒꯤ ꯄꯥꯛꯀꯗꯕ ꯀꯣ, ꯐꯤꯠꯇ ꯊꯝꯒꯗꯕ꯫ ꯅꯦꯁꯅꯦꯜ ꯍꯥꯏꯋꯦꯅ ꯍꯥꯏꯔꯒ ꯅꯥꯛ ꯌꯦꯠꯇ ꯂꯩꯔꯤꯕ ꯗ꯭ꯔꯦꯟ ꯐꯥꯎꯕꯁꯨ ꯉꯝꯗꯦ꯫ ꯉꯥꯏꯍꯥꯛ ꯂꯩꯔꯒ ꯂꯦꯟꯁ꯭ꯂꯥꯏꯗ ꯇꯧꯔꯦ, ꯅꯤꯡꯈꯥꯏꯔꯦ, ꯑꯗꯨ ꯇꯧꯔꯦ, ꯊꯣꯡ ꯑꯗꯨ ꯌꯥꯗ꯭ꯔꯦ, ꯑꯗꯨ ꯇꯧꯗ ꯌꯥꯗ꯭ꯔꯦ ꯍꯥꯏꯗꯨ ꯀꯔꯤꯒꯤꯅꯣ? ꯀꯩꯒꯤꯅꯣꯕ? ꯁꯤ ꯃꯣꯏꯅ ꯁꯤ ꯀꯩꯅꯣ ꯍꯥꯏꯁꯦ, ꯑꯦꯔꯣꯄ꯭ꯂꯦꯟ ꯇꯥꯕ ꯌꯥꯍꯟꯅꯤ ꯍꯥꯏꯈꯤꯕꯅꯦ ꯃꯤꯁꯦ꯫ ꯏꯝꯐꯥꯜ ꯖꯤꯔꯤꯕꯥꯝ ꯂꯝꯕꯤꯁꯦ ꯑꯦꯔꯣꯄ꯭ꯂꯦꯟ ꯇꯥꯕ ꯌꯥꯍꯟꯅꯦꯌꯦ꯫ ꯃꯇꯝꯗꯨꯗ ꯃꯣꯏꯒꯤ ꯑꯩꯈꯣꯏ BJP ꯑꯩꯈꯣꯏ ꯆꯤꯐ ꯃꯤꯅꯤꯁꯇꯔꯒꯤ ꯃꯣꯏꯅ ꯑꯦꯔꯣꯄ꯭ꯂꯦꯟ ꯇꯥꯕ ꯌꯥꯍꯟꯅꯦꯌꯦ꯫ ꯌꯦꯡꯉꯨꯗꯅ, ꯃꯀꯨ ꯊꯣꯡ ꯑꯩꯈꯣꯏꯅ ꯁꯥꯔꯦꯅ, ꯑꯗꯨ ꯇꯧꯔꯦꯅ, ꯑꯗꯨ ꯇꯧꯔꯦꯅ ꯍꯥꯏꯔꯦꯕ꯫ ꯑꯗꯨꯒ ꯍꯧꯖꯤꯛ ꯐꯥꯎꯗ ꯅꯦꯁꯅꯦꯜ ꯍꯥꯏꯋꯦ ꯆꯠꯄ ꯉꯝꯗꯦ꯫ ꯅꯦꯔꯥ ꯇꯥꯅ ꯁꯦꯀ꯭ꯌꯨꯔꯤꯇꯤꯅ ꯗ꯭ꯔꯤꯜ ꯇꯧꯔꯒ ꯄꯔꯦꯡ ꯂꯦꯡꯉꯒ ꯁꯦꯀ꯭ꯌꯨꯔꯤꯇꯤ ꯌꯥꯎꯗ꯭ꯔꯒ ꯆꯠꯄ ꯉꯝꯗꯕ ꯀꯔꯤꯅꯣꯃꯤ? ꯁꯦꯀ꯭ꯌꯨꯔꯤꯇꯤꯅ ꯉꯥꯛꯇ꯭ꯔꯒꯗꯤ ꯒꯥꯔꯤ ꯆꯠꯄ ꯉꯝꯗꯦ ꯍꯥꯏꯗꯤ ꯂꯣꯏꯔꯕꯅꯤ, ꯄꯨꯔꯥ ꯂꯣꯏꯔꯕꯅꯤ ꯃꯁꯤ꯫ ꯍꯨꯔꯥꯟꯕꯅ ꯑꯗꯩ ꯇꯦꯔꯣꯔꯤꯁꯅ ꯈꯨꯂꯤꯡꯗꯨꯅ ꯂꯩꯔꯦ꯫ ꯃꯤꯆꯝ ꯄ꯭ꯔꯖꯥꯁꯦ ꯍꯤꯡ ꯃꯔꯤꯡ ꯌꯥꯗ꯭ꯔꯦ꯫ ꯅꯣꯡꯃꯩ ꯆꯤꯡꯗꯣꯟꯅ, ꯃꯁꯜ ꯄꯥꯋꯔ, ꯒꯟ ꯀꯜꯆꯔꯗ ꯂꯣꯏꯅ ꯂꯩꯔꯦ ꯍꯥꯏꯕꯁꯤ ꯏꯟꯗꯤꯌꯥ ꯒꯚꯔꯟꯃꯦꯟ ꯃꯅꯥꯀꯣꯡ ꯇꯥꯔꯦ, ꯎꯔꯦ, ꯈꯪꯉꯦ, ꯃꯅꯤꯄꯨꯔ ꯂꯩꯉꯥꯛ ꯂꯣꯏ ꯈꯪꯉꯦꯕ꯫ ꯑꯗꯨꯒ ꯁꯦꯀ꯭ꯌꯨꯔꯤꯇꯤ ꯌꯥꯎꯗ꯭ꯔꯗꯤ ꯑꯩꯈꯣꯏꯒꯤ ꯆꯠꯄ ꯌꯥꯗ꯭ꯔꯦ ꯍꯥꯏꯔꯦ꯫ ꯑꯗ ꯁꯦꯀ꯭ꯌꯨꯔꯤꯇꯤ ꯂꯩꯇꯕꯗꯒꯤ ꯄꯟꯗꯅ ꯒꯥꯔꯤ 100, 200 ꯑꯥꯗ ꯂꯩꯔꯦ, ꯁꯦꯀ꯭ꯌꯨꯔꯤꯇꯤ ꯊꯥꯕꯤꯔꯛꯑꯣ ꯍꯥꯏ꯫ ꯑꯗꯒꯤ ꯗ꯭ꯔꯥꯏꯚꯔꯁꯤꯅ ꯋꯥꯔꯤꯕ, ꯃꯇꯩ ꯈꯨꯕꯥꯛ ꯍꯥꯞꯇꯅꯦꯕ꯫ ꯑꯩꯈꯣꯏꯅ ꯆꯥꯔꯤ ꯊꯛꯏ ꯄꯨꯂꯤ ꯃꯌꯥꯝ ꯗ꯭ꯔꯥꯏꯚꯔ ꯇꯨꯝꯗ꯭ꯔꯒ ꯃꯣꯏꯅꯅꯤꯅ ꯑꯩꯈꯣꯏꯅ ꯄꯨꯁꯤꯜꯂꯛꯏ ꯃꯌꯥꯝ ꯗ꯭ꯔꯥꯏꯚꯔ ꯀꯌꯥꯅꯣ ꯁꯤꯈꯤꯕ, ꯏꯟꯊꯕꯤꯗꯅ, ꯐꯥꯔꯒ ꯔꯦꯟꯁꯝ ꯇꯥꯔꯒ ꯇꯧꯔꯤꯕ, ꯒꯥꯔꯤ ꯇꯌꯥꯔ ꯀꯥꯞꯁꯤꯟꯗꯅ, ꯅꯣꯡꯃꯩ ꯀꯥꯞꯁꯤꯟꯗꯅ ꯀꯌꯥ ꯀꯌꯥꯅꯣ, ꯑꯍꯤꯡ ꯀꯌꯥ ꯀꯌꯥꯅꯣ ꯂꯝꯕꯤꯗ ꯃꯣꯏ ꯂꯦꯞꯇꯅ ꯂꯩꯔꯤꯁꯦ꯫ ꯃꯣꯏꯁꯤꯒꯤ ꯑꯩꯈꯣꯏꯒꯤ ꯑꯋꯥꯕꯗꯣ ꯑꯩꯈꯣꯏ ꯎꯕꯤꯕ꯭ꯔꯕ? ꯑꯗꯨ ꯀꯅꯥꯒꯤ ꯃꯃꯥꯡꯗꯅꯣ? ꯅꯔꯦꯟꯗ꯭ꯔ ꯃꯣꯗꯤꯒꯤ ꯃꯃꯥꯡꯗ, ꯑꯣꯅꯔꯦꯕꯜ ꯄ꯭ꯔꯥꯏꯝ ꯃꯤꯅꯤꯁꯇꯔꯒꯤ ꯃꯃꯥꯡ, ꯃꯥꯒꯤ ꯂꯩꯉꯥꯛ ꯁꯥꯁꯟ ꯃꯇꯝꯁꯤꯗꯅꯤ꯫ ꯃꯅꯤꯄꯨꯔꯒꯤ BJPꯒꯤ ꯗꯕꯜ ꯏꯟꯖꯤꯟꯒꯤ ꯂꯩꯉꯥꯛꯇꯅꯤ꯫ ꯂꯣꯏꯔꯦ꯫ ꯑꯗꯨꯗꯤ ꯃꯤꯌꯥꯝ ꯂꯥꯛꯅꯅꯕ ꯁꯔꯀꯥꯔ ꯁꯦꯝꯕ ꯇꯥꯔꯦ꯫ ꯃꯤꯌꯥꯝ ꯂꯥꯛꯅꯅꯕ ꯃꯅꯤꯄꯨꯔꯁꯤ ꯑꯩꯈꯣꯏꯒꯤ ꯇꯦꯔꯣꯔꯤꯁꯁꯤꯡꯅ ꯊꯨꯒꯥꯏꯍꯟꯅꯕ, ꯌꯨꯝ ꯃꯩ ꯊꯥꯅꯕ, ꯑꯗꯒꯤ ꯑꯩꯈꯣꯏ ꯄꯤꯛꯏꯕ ꯑꯉꯥꯡꯒꯁꯤ ꯍꯦꯛꯇ ꯅꯣꯡꯄꯥꯛ ꯍꯥꯏꯗꯠꯂꯒ ꯍꯥꯠꯄꯒꯤ ꯀꯪꯁꯒꯤ ꯑꯗꯨꯃꯥꯏꯅ ꯍꯥꯠꯂꯀꯥꯟꯗ ꯅꯨꯄꯤ ꯑꯉꯥꯡꯒꯁꯤ ꯑꯩꯈꯣꯏꯒꯤ ꯇꯧꯗꯅ ꯏꯖꯠ ꯇꯦꯡꯁꯤꯟꯅ ꯇꯧꯔꯒ ꯑꯗꯨꯝꯕ ꯂꯩꯕꯥꯛ ꯑꯃ ꯑꯣꯏꯍꯟꯕꯒꯤꯗꯃꯛꯇ ꯑꯩꯈꯣꯏꯅ ꯚꯣꯠ ꯄꯤꯔꯨꯔꯤꯔꯕ? ꯁꯤ ꯌꯥꯝꯅ, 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 ꯌꯥꯝꯅ ꯂꯥꯜꯂꯤ꯫ ꯑꯗꯨꯅꯅꯤ ꯑꯩꯈꯣꯏꯒꯤ MP ꯑꯣꯏꯔꯕꯅꯤꯅ ꯑꯩꯈꯣꯏꯒꯤ MP Bimol ꯀꯣ, ꯇꯧꯕꯤꯌꯨ ꯃꯌꯥꯝ ꯍꯥꯏꯕꯗꯨꯅꯤ꯫ ꯑꯩꯈꯣꯏꯒꯤ ꯂꯥꯏꯔꯤꯛ ꯂꯥꯏꯁꯨ ꯍꯩꯕ ꯀꯣ, ꯃꯔꯩꯕꯥꯛ ꯃꯅꯤꯄꯨꯔ ꯅꯨꯡꯁꯤꯕ, ꯆꯦꯜꯂꯕ ꯏ ꯇꯣꯡ ꯃꯌꯥꯝ ꯄꯨꯝꯅꯃꯛꯁꯦ ꯏꯃꯥ ꯂꯩꯕꯥꯛꯀꯤꯗꯃꯛꯇꯅꯤ ꯑꯩꯅ ꯍꯤꯡꯉꯤꯁꯦ꯫ ꯏꯃꯥ ꯂꯩꯕꯥꯛꯅ ꯂꯩꯈꯥ ꯇꯥꯔꯕ ꯃꯇꯝꯗꯕꯨ ꯀꯃꯥꯏ ꯍꯤꯡꯗꯣꯏ, ꯀꯃꯥꯏ ꯂꯩꯗꯣꯏꯅꯣꯕ? ꯏꯃꯥ ꯂꯩꯕꯥꯛꯅ ꯂꯩꯈꯥ ꯇꯥꯔ ꯌꯦꯛꯅꯕꯒꯤ ꯈꯨꯗꯨꯝ ꯆꯜꯂꯒꯕꯨ ꯀꯃꯥꯏꯅ ꯇꯧꯅ ꯑꯩꯈꯣꯏ ꯅꯨꯡꯉꯥꯏꯅ ꯁꯤꯇꯤꯖꯦꯟ ꯑꯃꯅꯤ ꯍꯥꯏꯅ ꯍꯤꯡꯗꯣꯔꯤꯅꯣꯕ? ꯑꯗ ꯕꯤ ꯇꯤꯀꯦꯟꯗ꯭ꯔꯖꯤꯠꯇ, ꯊꯪꯒꯥꯜ ꯖꯦꯅꯦꯔꯦꯜꯗ, ꯄꯥꯎꯅꯥ ꯕ꯭ꯔꯖꯕꯥꯁꯤ, ꯑꯗꯒꯤ ꯃꯣꯏ ꯃꯄꯣꯛ ꯂꯥꯛꯄ ꯅꯨꯃꯤꯠ ꯃꯇꯝꯗꯗꯤ ꯂꯩ ꯀꯠꯂꯤꯑꯕ꯫ ꯑꯗꯣ ꯃꯣꯏꯒꯤ ꯃꯔꯩꯕꯥꯛ ꯅꯤꯡꯕ, ꯅꯨꯡꯁꯤꯕ, ꯀꯠꯊꯣꯛꯄꯗꯨꯗꯤ ꯃꯇꯧ ꯇꯝꯖꯒꯦ ꯍꯥꯏꯕꯗꯤ ꯀꯅꯥꯃꯠꯇ ꯑꯩꯈꯣꯏ ꯌꯥꯎꯕ꯭ꯔꯣꯕ? ꯁꯤꯅꯤ ꯑꯩꯈꯣꯏꯒꯤ ꯃꯌꯥꯝ ꯑꯃ꯫ ꯑꯗꯨꯁꯦ ꯔꯣꯜ ꯑꯣꯐ the civil ꯁꯣꯁꯥꯏꯇꯤꯒꯤ ꯃꯌꯥꯝ, ꯑꯩꯈꯣꯏ ꯃꯌꯥꯝꯁꯨ ꯑꯃꯠꯇ ꯑꯣꯏꯅ ꯄꯨꯟꯁꯤꯟꯕ ꯉꯝꯗꯗꯅ ꯍꯧꯖꯤꯛ ꯁꯤꯁꯩꯗ ꯀꯩ ꯁꯤꯚꯤꯜ ꯁꯣꯁꯥꯏꯇꯤ ꯃꯌꯥꯝꯁꯤꯅ ꯀꯩ ꯔꯣꯜ ꯂꯧꯒꯗꯒꯦ ꯍꯥꯏꯕꯁꯨ ꯂꯩ꯫ ꯑꯗꯨꯒ ꯁꯤꯚꯤꯜ ꯁꯣꯁꯥꯏꯇꯤ ꯃꯌꯥꯝ, ꯃꯔꯩꯕꯥꯛ ꯅꯤꯡꯕ ꯃꯌꯥꯝ ꯂꯩ ꯂꯩꯅ ꯑꯩꯈꯣꯏꯒꯤ MLA ꯈꯨꯖꯣꯛ ꯈꯔꯅ ꯅꯔꯦꯟꯗ꯭ꯔ ꯃꯣꯗꯤꯅ ꯋꯥ ꯑꯝꯇ ꯍꯥꯏ ꯉꯝꯗꯗꯅ ꯅꯦꯁꯅꯦꯜ ꯍꯥꯏꯋꯦ ꯆꯠꯄ ꯉꯝꯗꯕꯁꯤꯗ ꯀꯔꯤꯅꯣ ꯑꯃꯠꯇ ꯃꯣꯏꯅ ꯍꯥꯏꯕ ꯉꯝꯗꯗꯅ ꯂꯩꯌꯦꯕ꯫ ꯅꯣꯏ ꯀꯔꯤꯒꯤꯅꯣ? ꯑꯩꯈꯣꯏꯒꯤ ꯃꯤꯌꯥꯝꯒꯤ ꯃꯤꯍꯨꯠ ꯅꯠꯇ꯭ꯔꯣ? ꯅꯣꯏ ꯊꯣꯛꯄ ꯔꯣꯜ ꯂꯧ꯫ ꯅꯣꯏꯅ ꯑꯩꯈꯣꯏꯅ ꯚꯣꯠ ꯄꯤ ꯅꯠꯇ꯭ꯔꯣ? ꯍꯥꯏꯗꯤ ꯑꯅꯤꯁꯨꯕ ꯖꯨꯟ 18 ꯂꯧꯗꯣ ꯑꯃꯨꯛꯇ ꯇꯧꯗꯅ꯫ ꯑꯃꯨꯛ ꯇꯧꯑꯣꯕ, ꯑꯅꯤꯁꯨꯕ ꯖꯨꯟ 18ꯗꯣ ꯑꯃꯨꯛꯇ ꯇꯧꯔꯛꯑꯣꯕ꯫ ꯑꯗꯨ ꯅꯠꯇꯦ꯫ ꯑꯁꯨꯃꯥꯏꯅ ꯑꯗꯨꯅꯤ꯫ ꯑꯗꯨꯅ ꯑꯩꯈꯣꯏꯒꯤ ꯍꯧꯖꯤꯛ ꯍꯥꯏꯗꯤ ꯐ꯭ꯔꯤꯗꯝ ꯑꯣꯐ ꯃꯨꯚꯃꯦꯟ ꯀꯣ, ꯃꯤꯒꯤ ꯀꯟꯁꯇꯤꯇ꯭ꯌꯨꯁꯟꯗ ꯄꯤꯔꯤꯕ ꯃꯌꯥꯝ ꯄꯨꯝꯅꯃꯛꯇꯣ ꯑꯩꯈꯣꯏ ꯁꯔꯨꯛ ꯊꯨꯡꯍꯜꯂꯣ꯫ ꯑꯗꯣ ꯑꯩꯈꯣꯏꯕꯨꯅꯦ, ꯑꯩꯅ ꯇꯣꯏꯅ ꯄꯟꯖꯕꯗꯣ, ꯑꯣꯄꯟ ꯖꯦꯜ ꯑꯃꯗ ꯐꯥꯖꯤꯜꯂꯒꯅꯦ, ꯀꯟꯁꯇꯤꯇ꯭ꯌꯨꯁꯟ ꯑꯃ ꯊꯝꯕꯤꯒꯅꯣ꯫ ꯑꯩꯈꯣꯏ ꯃꯤꯅꯦ, ꯚꯥꯔꯠꯀꯤ ꯑꯩꯈꯣꯏ ꯀꯔꯦꯟꯁꯤ ꯄꯩꯁꯥꯗꯨ ꯁꯤꯖꯤꯟꯅꯔꯤ ꯀꯣ, ꯚꯥꯔꯠꯀꯤ ꯀꯟꯁꯇꯤꯇ꯭ꯌꯨꯁꯟ ꯆꯠꯂꯤ, ꯂꯣ ꯆꯠꯂꯤ, ꯂꯣꯏ ꯆꯠꯂꯤꯕꯅꯦ꯫ ꯑꯩꯈꯣꯏ ꯂꯩꯕꯥꯛ ꯑꯃꯅ ꯏꯟꯗꯤꯌꯥ ꯁꯤꯇꯤꯖꯟꯅꯦꯕ꯫ ꯑꯥꯏ ꯀꯥꯔꯗꯀ ꯄꯥꯁꯄꯣꯔꯠꯀ ꯄꯥꯏꯔꯤꯕ, ꯑꯗꯒꯤ ꯑꯥꯙꯥꯔ ꯀꯥꯔꯗ ꯄꯥꯏꯔꯤ, ꯂꯣꯏ ꯇꯧꯔꯤꯑꯕꯀꯣ꯫ ꯁꯤ ꯀꯔꯤꯅꯣ? ꯖꯅ ꯒꯅ ꯃꯅꯒ ꯑꯩꯈꯣꯏ ꯁꯛꯏ, ꯕꯟꯗꯦ ꯃꯥꯇꯔꯝ ꯀꯥꯏꯅ, ꯅꯦꯁꯅꯦꯜ ꯑꯦꯟꯊꯦꯝ ꯀꯩꯀꯩ ꯑꯩꯈꯣꯏ ꯃꯌꯥꯝ ꯑꯩꯈꯣꯏ ꯂꯩꯖꯔꯤꯅ, ꯃꯆꯨ ꯑꯍꯨꯝꯒꯤ ꯐꯤꯔꯥꯟ ꯃꯈꯥꯗ ꯑꯩꯈꯣꯏꯁꯨ ꯐꯤꯔꯥꯟ ꯈꯨꯔꯨꯝꯗ ꯂꯩꯖꯔꯤꯅꯦꯕ꯫ ꯑꯗꯣ ꯀꯔꯤꯒꯤꯅꯣ ꯑꯩꯈꯣꯏꯕꯨ ꯑꯗꯨꯛ ꯍꯟꯊꯅ ꯌꯦꯡꯕꯤꯔꯀꯥꯟꯗ ꯅꯦꯁꯅꯦꯜ ꯍꯥꯏꯋꯦ ꯃꯥꯒꯤ ꯃꯔꯝꯗꯐꯥꯎ ꯆꯠꯄ ꯉꯝꯗꯗꯅ ꯂꯩꯔꯤꯕ ꯀꯩꯅꯣ? ꯃꯅꯤꯄꯨꯔ ꯊꯣꯛꯄ ꯂꯥꯟ ꯆꯍꯤ 2.5 ꯐꯥꯖꯤꯜꯂꯛꯇꯣꯔꯁꯤꯐꯥꯎꯗ ꯀꯔꯤꯝꯇ ꯌꯦꯡꯕꯤꯕ ꯉꯝꯗꯅ ꯂꯩꯕꯁꯨ ꯀꯔꯤꯅꯣꯕ? ꯑꯗꯨ ꯌꯥꯝꯅ ꯆꯨꯝꯗꯦ꯫ ꯑꯗꯨꯅ ꯑꯩꯈꯣꯏꯗꯤ ꯃꯤꯌꯥꯝꯒꯤ ꯃꯤꯍꯨꯠ ꯍꯥꯏꯔꯒ ꯃꯤꯌꯥꯝꯒꯤ ꯃꯤꯍꯨꯠ ꯇꯥꯔꯦ꯫ ꯑꯗꯨꯅ ꯑꯩꯈꯣꯏꯁꯨ MP ꯑꯍꯨꯝ ꯀꯣ, ꯑꯥꯎꯇꯔꯒꯤ, ꯏꯟꯅꯔꯒꯤ, ꯔꯥꯖ꯭ꯌ ꯁꯚꯥꯒꯤ, ꯅꯣꯏꯅ ꯑꯩꯈꯣꯏ ꯄꯥꯔꯂꯥꯃꯦꯟ ꯕꯤꯐꯜ ꯂꯥꯛꯄ ꯃꯇꯝ, ꯑꯇꯩ ꯃꯇꯝꯗꯅ ꯃꯌꯥꯝ ꯃꯃꯥꯡꯗ ꯑꯋꯥꯕ ꯑꯃ ꯇꯧꯔꯤ ꯃꯌꯥꯝ ꯄꯨꯊꯣꯛꯇꯅ ꯈꯣꯠꯇꯅ ꯂꯥꯎꯕ ꯇꯧꯔꯒꯅ ꯑꯩꯈꯣꯏ ꯂꯣꯏ ꯇꯥꯍꯟꯒꯗꯕꯅꯤ꯫ ꯑꯗꯨꯅ ꯚꯣꯠ ꯆꯣꯔꯅ ꯂꯥꯎꯗ ꯉꯝꯃꯤ, ꯒꯥꯗꯤ ꯆꯣꯔꯅ ꯂꯥꯎꯗ ꯉꯝꯃꯤ꯫ ꯑꯗꯣ ꯑꯩꯈꯣꯏ ꯃꯅꯤꯄꯨꯔꯒꯤ ꯁꯤꯗ ꯂꯩꯔꯤꯕ ꯍꯟꯅ ꯌꯦꯡꯕꯤꯗ꯭ꯔꯦ, ꯃꯅꯤꯄꯨꯔꯗ ꯕꯤꯇ꯭ꯔꯦ ꯇꯧꯕꯤꯔꯦ, ꯑꯗꯨꯝ ꯇꯧꯔꯦ, ꯑꯩꯈꯣꯏꯅ ꯃꯣꯏ ꯑꯩꯈꯣꯏ ꯂꯣꯏ ꯂꯝ ꯊꯝꯕꯤꯔꯦꯅ ꯍꯥꯏꯕꯗꯨꯗꯤ ꯑꯩꯈꯣꯏ ꯉꯝꯗꯦ, ꯁꯤ ꯂꯥꯎ ꯉꯝꯗꯦꯕ꯫ ꯁꯤ ꯂꯥꯎꯕ ꯉꯝꯗꯦ꯫ ꯚꯣꯠꯀꯤꯗꯤ ꯚꯣꯠ ꯆꯣꯔꯅ ꯑꯩꯈꯣꯏ ꯂꯥꯎꯔꯛꯀꯅꯦꯕ꯫ ꯑꯗꯨꯒ ꯁꯤ BJPꯅ ꯑꯩꯈꯣꯏ ꯂꯥꯛꯅꯗꯅ, ꯑꯩꯈꯣꯏ BJP ꯂꯩꯉꯥꯛꯁꯤꯅ ꯑꯩꯈꯣꯏꯕꯨ ꯂꯥꯛꯅꯗꯅ ꯂꯩꯔꯤꯕ ꯃꯌꯥꯝ ꯆꯤꯡꯇꯝ ꯈꯥꯏꯕꯣꯛ ꯊꯛꯄꯣꯛ ꯇꯥꯗꯅ separate administration, form of union territory꯫ ꯀꯔꯤꯒꯤꯅꯣ? ꯏꯃꯥ ꯏꯄꯥ ꯑꯩꯈꯣꯏꯒꯤ ꯃꯌꯥꯝ ꯑꯊꯧꯕ ꯃꯌꯥꯝ ꯊꯝꯕꯤꯔꯝꯃꯤ ꯅꯠꯇ꯭ꯔꯣ? ꯆꯞ ꯃꯥꯟꯅꯩ꯫ ꯑꯩ ꯃꯅꯤꯄꯨꯔꯗ ꯅꯥꯒꯥꯒꯤ ꯍꯥꯏꯕ ꯂꯝ ꯂꯩꯇꯦ, ꯃꯩꯇꯩꯒꯤ ꯍꯥꯏꯕ ꯂꯝ ꯂꯩꯇꯦ, ꯀꯨꯀꯤꯒꯤ ꯍꯥꯏꯕ ꯂꯝ ꯂꯩꯇꯦ, ꯃꯩꯇꯩ ꯄꯥꯉꯜꯒꯤ ꯍꯥꯏꯕ ꯂꯝ ꯂꯩꯇꯦ꯫ ꯄꯨꯝꯅꯃꯛ ꯑꯩꯈꯣꯏ ꯂꯩꯉꯥꯛꯀꯤ ꯃꯈꯥꯗ ꯑꯩꯈꯣꯏ ꯂꯩꯃꯤꯟꯅꯕꯅꯤ꯫ ꯑꯩꯈꯣꯏ ꯅꯨꯡꯁꯤꯅ ꯐꯨꯔꯨꯞ ꯃꯌꯥꯝꯁꯦ, ꯏꯟꯗꯤꯖꯤꯅꯁ ꯄꯤꯄꯜ ꯃꯌꯥꯝꯁꯦ ꯑꯩꯈꯣꯏ ꯂꯩꯃꯤꯟꯅꯒꯗꯕꯅꯤ꯫ ꯐꯨꯔꯨꯞꯁꯤꯡꯒꯤ ꯃꯔꯛꯇ ꯀꯛ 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 ꯊꯨꯒꯥꯏꯅꯔꯒ ꯑꯩꯒꯤ ꯂꯝꯅꯤ, ꯑꯩꯒꯤ ꯂꯝꯅꯤ ꯇꯧ ꯍꯥꯏꯕꯁꯤꯗ ꯀꯔꯤꯒꯤ ꯇꯧꯔꯤꯅꯣ? ꯆꯤꯀꯥꯅ ꯂꯣꯏꯁꯤꯟꯕ ꯌꯥꯕꯅꯤ꯫ ꯚꯥꯔꯠ ꯂꯩꯉꯥꯛꯅ ꯃꯣꯏꯅ ꯑꯩꯈꯣꯏꯕꯨ ꯅꯝꯊꯗꯅ ꯑꯃꯒ ꯈꯠꯅ, ꯑꯃꯒ ꯁꯥꯎꯅꯍꯟ, ꯑꯃ ꯇꯧꯔꯒꯅ ꯃꯣꯏꯁꯦ ꯑꯗꯨꯒꯤ ꯁꯥꯟꯅꯒꯦꯅ ꯁꯥꯟꯅꯕ꯭ꯔꯥ ꯍꯥꯏꯕꯁꯦ ꯆꯞ ꯆꯥꯅ ꯑꯩꯈꯣꯏ ꯋꯥꯍꯪ ꯑꯣꯏꯅ ꯃꯣꯏꯗ ꯍꯪꯉꯕꯅꯦꯕ꯫ ꯑꯗꯨꯅ ꯁꯣꯟꯃꯜꯂꯦ꯫ ꯑꯗꯨ ꯃꯤꯌꯥꯝꯒꯤ ꯃꯤꯍꯨꯠ ꯑꯣꯏꯔꯤꯕ ꯃꯌꯥꯝꯁꯦ, MLAꯁꯤꯡ ꯂꯩꯔꯤꯕ ꯃꯌꯥꯝꯁꯦ ꯑꯩꯈꯣꯏ ꯄꯔꯥ ꯑꯝꯇ ꯇꯝꯕꯤꯁꯤ ꯃꯌꯥꯝꯅ꯫ ꯁꯤꯚꯤꯜ ꯁꯣꯁꯥꯏꯇꯤꯒꯤ ꯃꯌꯥꯝ ꯂꯨꯆꯤꯡꯕꯁꯤꯡ, ꯑꯗꯩ ꯏꯃꯥ, ꯑꯩꯈꯣꯏ ꯃꯌꯥꯝ ꯄꯨꯝꯅꯃꯛ ꯖꯨꯟ 18ꯗꯣ ꯍꯥꯏꯕꯗꯒꯤ ꯅꯔꯩꯕꯥꯛ ꯃꯅꯤꯄꯨꯔ ꯀꯜꯂꯨ ꯍꯥꯏꯕꯁꯦ ꯅꯣꯏ ꯂꯩꯔꯤ ꯅꯔꯩꯕꯥꯛ ꯃꯅꯤꯄꯨꯔ ꯀꯜꯂꯨ, ꯅꯣꯏ ꯀꯟꯕ ꯉꯝꯗ꯭ꯔꯗꯤꯅ, ꯑꯗꯨꯒꯤ ꯑꯆꯨꯝꯕ ꯆꯠꯅꯕ ꯃꯣꯏꯁꯦ ꯑꯃꯨꯛꯇꯪꯗꯤ ꯃꯣꯏꯁꯦ ꯄꯔꯥ ꯑꯃꯇ ꯇꯝꯕꯤꯁꯤ꯫ ꯑꯗꯨ ꯅꯠꯇ꯭ꯔꯒꯗꯤꯀꯣ, ꯃꯣꯏꯒꯤ ꯐꯤꯒꯥꯎꯗ ꯅꯞꯁꯤꯠꯅꯕ ꯔꯨꯃꯥꯟ ꯗꯧꯅ ꯑꯩꯈꯣꯏꯁꯦ ꯍꯥꯞꯆꯤꯟꯕꯒꯤ ꯐꯤꯕꯝꯗ ꯂꯩꯕ ꯇꯥꯔꯒꯗꯤ ꯌꯥꯔꯔꯣꯏ, ꯌꯥꯔꯔꯣꯏ, ꯌꯥꯔꯔꯣꯏ꯫ ꯑꯗꯨꯅ ꯑꯩꯈꯣꯏ ꯏꯃꯥ ꯂꯩꯕꯥꯛꯁꯦ, ꯑꯩꯈꯣꯏꯒꯤ ꯀꯩꯅꯣꯗꯣ, ꯏꯄꯥꯝ ꯈꯥꯝꯕꯤ ꯃꯩꯍꯧꯔꯦ ꯍꯥꯏꯗꯣ, ꯑꯗꯣ ꯈꯥꯝꯕꯤ ꯃꯩꯀꯜꯂꯣ ꯍꯥꯏꯕꯗꯣ, ꯏꯗꯨ ꯅꯤꯡꯊꯧ ꯌꯥꯎꯔꯤꯕ꯭ꯔꯥ ꯍꯥꯏꯗꯣ, ꯑꯗꯨ ꯑꯩꯈꯣꯏ ꯄꯥꯔꯤ ꯃꯃꯣꯝ ꯑꯩꯈꯣꯏ ꯑꯝꯇ ꯇꯧꯁꯦꯕ꯫ ꯚꯣꯇꯔ ꯑꯣꯏꯔꯤꯕ ꯑꯩꯈꯣꯏ ꯄꯤꯔꯣ, ꯑꯃ ꯑꯩꯁꯦ ꯍꯥꯏꯖꯅꯤꯡꯉꯤ꯫ ꯑꯣꯖꯥ, ꯃꯊꯪꯒꯤ ꯀꯣꯏꯁꯟꯁꯤꯅ, ꯄꯨꯂꯤꯁꯅ ꯗ꯭ꯔꯒ